ꯈꯨꯔꯨꯝꯖꯔꯤ꯫ ISTV ꯄꯥꯎ ꯃꯤꯠꯌꯦꯡ ꯇꯥꯕꯤꯕꯁꯤꯡꯕꯨ ꯇꯔꯥꯝꯅ ꯑꯣꯛꯆꯔꯤ꯫ ꯑꯍꯥꯟꯕꯗ ꯃꯔꯨꯑꯣꯏꯕ ꯄꯥꯎ꯫ ꯃꯅꯤꯄꯨꯔꯗ ꯏꯟꯅꯔ ꯂꯥꯏꯟ ꯄꯔꯃꯤꯠ ꯁꯤꯁꯇꯦꯝ ꯆꯠꯅꯍꯟꯅꯕ Joint Committee on Inner Line Permit Systemꯅ ꯈꯣꯡꯖꯪ ꯆꯪꯁꯤꯟꯒꯗꯧꯔꯤ꯫ ꯄꯥꯎ ꯁꯟꯗꯣꯛꯅ ꯄꯤꯖꯔꯤ꯫ ꯃꯅꯤꯄꯨꯔꯗ ꯏꯟꯅꯔ ꯂꯥꯏꯟ ꯄꯔꯃꯤꯠ ꯁꯤꯁꯇꯦꯝ ꯆꯠꯅꯍꯟꯅꯕ ꯑꯀꯟꯕ ꯗꯥꯕꯤ ꯇꯧꯗꯨꯅ ꯗꯤꯃꯣꯀ꯭ꯔꯦꯇꯤꯛ ꯑꯣꯏꯕ ꯃꯑꯣꯡꯗ Joint Committee on Inner Line Permit Systemꯅ ꯈꯣꯡꯖꯪ ꯆꯪꯁꯤꯟꯅꯕ ꯁꯦꯝ ꯁꯥꯈ꯭ꯔꯦ꯫ ꯂꯥꯛꯂꯤꯕ ꯑꯦꯁꯦꯝꯕ꯭ꯂꯤ ꯁꯦꯁꯟ ꯃꯃꯥꯡꯗ ꯈꯣꯡꯖꯪ ꯑꯁꯤ ꯆꯪꯁꯤꯟꯗꯨꯅ ꯃꯅꯤꯄꯨꯔꯗ ꯏꯟꯅꯔ ꯂꯥꯏꯟ ꯄꯔꯃꯤꯠ ꯁꯤꯁꯇꯦꯝ ꯆꯠꯅꯍꯟꯅꯕ ꯍꯣꯠꯅꯒꯅꯤ ꯍꯥꯏꯅ Joint Committee on Inner Line Permit System ꯁꯦꯝꯈꯤꯕꯒꯤ ꯑꯅꯤꯔꯛꯁꯨꯕ ꯀꯨꯝꯑꯣꯟꯒ ꯃꯔꯤ ꯂꯩꯅꯅ ꯉꯁꯤ ꯅꯣꯡꯃꯩꯕꯨꯡꯗ ꯂꯩꯕ ꯀꯃꯤꯇꯤ ꯑꯁꯤꯒꯤ ꯑꯣꯐꯤꯁꯇ ꯄꯥꯡꯊꯣꯛꯄ ꯊꯧꯔꯝꯗ ꯀꯃꯤꯇꯤ ꯑꯁꯤꯒꯤ ꯀꯟꯚꯦꯅꯔ H Ibotombi ꯈꯨꯃꯟꯅ ꯐꯣꯡꯗꯣꯛꯈ꯭ꯔꯦ꯫ ꯀꯃꯤꯇꯤ ꯑꯁꯤꯅ ꯁꯤꯟꯗꯨꯅ ꯄꯥꯡꯊꯣꯛꯈꯤꯕ ꯊꯧꯔꯝ ꯑꯗꯨꯗ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯂꯨꯆꯤꯡꯕꯁꯤꯡꯁꯨ ꯁꯔꯨꯛ ꯌꯥꯈꯤ꯫ ꯀꯟꯚꯦꯅꯔ H Ibotombi ꯈꯨꯃꯟꯅ ꯃꯈꯥ ꯇꯥꯔꯗꯨꯅ ꯀꯃꯤꯇꯤ ꯑꯁꯤ ꯏꯪ 2012ꯒꯤ ꯖꯨꯂꯥꯏꯒꯤ ꯇꯥꯡ 4ꯗ ꯑꯣꯔꯒꯅꯥꯏꯖꯦꯁꯟ ꯀꯌꯥꯅ ꯄꯨꯜꯂꯒ ꯁꯦꯝꯈꯤꯕꯅꯤ꯫ ꯍꯧꯖꯤꯛ ꯄꯨꯟꯅ ꯑꯣꯔꯒꯅꯥꯏꯖꯦꯁꯟ 30ꯅ ꯄꯨꯟꯗꯨꯅ ꯃꯅꯤꯄꯨꯔꯗ ILP ꯆꯠꯅꯍꯟꯅꯕ ꯊꯕꯛ ꯇꯧꯃꯤꯟꯅꯔꯤ꯫ ꯀꯃꯤꯇꯤ ꯑꯁꯤꯅ ILP ꯆꯠꯅꯍꯟꯅꯕ ꯁꯔꯀꯥꯔꯗ ꯀꯌꯥꯔꯛ ꯍꯟꯅ ꯇꯛꯁꯤꯟꯕ ꯂꯩꯈ꯭ꯔꯦ꯫ ꯂꯩꯕꯥꯛ ꯃꯤꯌꯥꯝ ꯄꯨꯟꯗꯨꯅ ꯈꯣꯡꯖꯪ ꯆꯪꯁꯤꯟꯈ꯭ꯔꯦ꯫ ꯃꯅꯤꯄꯨꯔꯒꯤ ꯑꯦꯁꯦꯝꯕ꯭ꯂꯤꯗꯁꯨ ꯕꯤꯜ ꯄꯨꯊꯣꯛꯇꯨꯅ ꯄꯥꯁ ꯇꯧꯈ꯭ꯔꯕꯁꯨ ꯉꯁꯤ ꯐꯥꯎꯕ ꯆꯠꯅꯍꯟꯅꯕ ꯍꯣꯠꯅꯕꯗꯤ ꯂꯩꯇ꯭ꯔꯤ꯫ ꯃꯄꯥꯟ ꯂꯝꯗꯒꯤ ꯒꯥꯔꯤ ꯗ꯭ꯔꯥꯏꯚꯔ ꯀꯌꯥꯅ ꯃꯤꯇꯣꯞꯁꯤꯡ ꯄꯨꯁꯤꯜꯂꯛꯇ꯭ꯔꯕ ꯑꯃꯗꯤ ꯆꯦꯛ ꯄꯣꯁꯠ ꯉꯥꯛꯂꯤꯕ ꯄꯨꯂꯤꯁꯅꯁꯨ ꯃꯤꯇꯣꯞꯁꯤꯡ ꯆꯪꯍꯜꯂꯛꯇ꯭ꯔꯕꯗꯤ ꯃꯅꯤꯄꯨꯔ ꯑꯁꯤ ꯃꯤꯇꯣꯞ ꯂꯩꯇꯕ ꯂꯝꯗꯝ ꯑꯃ ꯑꯣꯏꯕ ꯉꯝꯒꯅꯤ꯫ ꯂꯥꯛꯀꯗꯧꯔꯤꯕ ꯑꯦꯁꯦꯝꯕ꯭ꯂꯤ ꯁꯦꯁꯟ ꯑꯁꯤꯒꯤ ꯃꯥꯡꯑꯣꯏꯅꯅ ꯀꯃꯤꯇꯤ ꯑꯁꯤꯅ ꯃꯤꯌꯥꯝꯒ ꯂꯣꯏꯅꯅ ꯃꯤꯐꯝ ꯄꯥꯡꯊꯣꯛꯄ, ꯗꯤꯃꯣꯀ꯭ꯔꯦꯇꯤꯛ ꯑꯣꯏꯕ ꯃꯑꯣꯡꯗ ꯁꯤꯠ-ꯏꯟ ꯄ꯭ꯔꯣꯇꯦꯁ ꯄꯥꯡꯊꯣꯛꯄ, ꯂꯣꯏꯅꯅ Bengal Eastern Frontier Regulation 1873 ꯅꯠꯇ꯭ꯔꯒ ꯏꯟꯗꯤꯌꯟ ꯀꯣꯟꯁꯇꯤꯇ꯭ꯌꯨꯁꯟꯒꯤ ꯑꯥꯔꯇꯤꯀꯜ 19 ꯀ꯭ꯂꯣꯖ 5ꯒꯤ ꯃꯈꯥꯗ ꯑꯈꯟꯅꯕ ꯂꯣ ꯁꯦꯝꯗꯨꯅ ꯃꯤꯇꯣꯞ ꯆꯪꯂꯛꯄꯗ ꯆꯠꯅꯒꯗꯕ ꯅꯤꯇꯤ ꯅꯤꯌꯣꯝ ꯑꯃ ꯊꯝꯅꯅꯕ ꯇꯛꯁꯤꯟꯕ ꯑꯃꯗꯤ ꯑꯦꯁꯦꯝꯕ꯭ꯂꯤꯗ ꯅꯧꯅ ꯋꯥꯔꯦꯞ ꯂꯧꯅꯕ ꯍꯣꯠꯅꯕꯤꯌꯨ ꯍꯥꯏꯈꯤ꯫ ꯐꯨꯔꯨꯞꯁꯤꯡꯒꯤ ꯍꯛ ꯑꯃꯁꯨꯡ ꯂꯥꯟꯗꯥꯕꯒꯤ ꯃꯑꯣꯡꯗ ꯅꯅꯥꯎ ꯇꯥꯗꯨꯅ ꯆꯐꯨ ꯑꯃꯁꯨꯡ ꯍꯤꯔꯝꯒꯤ ꯁꯦꯟꯐꯝ ꯂꯝꯕꯤ ꯃꯨꯜꯂꯕꯒꯤ ꯃꯊꯛꯇ ꯂꯝꯒꯤ ꯃꯄꯨ ꯑꯣꯏꯁꯤꯜꯂꯛꯄ ꯑꯁꯤꯗꯒꯤ ꯇꯉꯥꯏꯐꯗꯅ ꯊꯤꯡꯕ ꯑꯃꯁꯨꯡ ꯉꯥꯛꯊꯣꯛꯇꯕ ꯌꯥꯗꯕꯗꯒꯤ ꯂꯩꯕꯥꯛ ꯑꯃꯁꯨꯡ ꯐꯨꯔꯨꯞꯀꯤ ꯑꯣꯏꯕ ꯂꯅꯥꯏ ꯄꯥꯟꯗꯝ ꯈꯪꯅꯕ ꯃꯇꯤꯛ ꯃꯄꯥ ꯑꯃ ꯑꯣꯏꯕ ꯒꯚꯔꯟꯃꯦꯟꯠꯇ ꯇꯛꯁꯤꯟꯗꯨꯅ ꯈꯣꯡꯖꯪ ꯆꯪꯁꯤꯟꯕꯅꯤ꯫ ꯃꯤꯔꯣꯜ ꯂꯩꯕꯥꯛ ꯑꯦꯁꯦꯝꯕ꯭ꯂꯤ ꯑꯦꯃꯦꯂꯦꯁꯤꯡꯒꯤ ꯁꯛꯇꯝ ꯑꯃꯁꯨꯡ ꯂꯝ ꯈꯪꯖꯅꯕ꯫ ꯃꯤꯌꯥꯝꯒꯤ ꯊꯧꯅꯥꯅꯤ꯫ 1990ꯗ NSCN-IMꯅ ꯀꯨꯀꯤ ꯈꯨꯜ 360 ꯃꯩ ꯊꯥꯗꯨꯅ ꯀꯨꯀꯤ ꯃꯤꯆꯝ ꯀꯌꯥ ꯃꯌꯨꯝ ꯃꯀꯩ ꯂꯩꯍꯟꯗꯕ, ꯅꯨꯄꯤ ꯑꯉꯥꯡ ꯌꯥꯎꯅ ꯃꯤꯑꯣꯏ ꯀꯌꯥ ꯍꯥꯠꯈꯤꯕꯒꯤ ꯊꯧꯗꯣꯛꯇ ꯂꯩꯈꯤꯗ꯭ꯔꯕ ꯃꯤꯑꯣꯏꯁꯤꯡ ꯑꯃꯗꯤ ꯂꯟ ꯊꯨꯝ ꯃꯥꯡꯍꯟꯈ꯭ꯔꯕ ꯃꯤꯑꯣꯏꯁꯤꯡꯒꯤ ꯀꯝꯄꯦꯟꯁꯦꯁꯟ ꯄꯤꯌꯨ ꯍꯥꯏꯕ ꯗꯥꯕꯤ ꯇꯧꯗꯨꯅ ꯂꯥꯛꯂꯕꯁꯨ, ꯚꯥꯔꯠ ꯁꯔꯀꯥꯔ ꯑꯃꯗꯤ ꯃꯅꯤꯄꯨꯔ ꯁꯔꯀꯥꯔꯅ ꯇꯥꯗꯕꯗꯒꯤ ꯀꯨꯀꯤꯒꯤ ꯑꯣꯔꯒꯅꯥꯏꯖꯦꯁꯟ ꯀꯌꯥꯅ ꯏꯝꯐꯥꯜꯗ ꯔꯦꯂꯤ ꯑꯃ ꯆꯠꯄꯒ ꯂꯣꯏꯅꯅ ꯊꯥꯎ ꯒ꯭ꯔꯥꯎꯟꯗ ꯃꯤꯐꯝ ꯄꯥꯡꯊꯣꯛꯈ꯭ꯔꯦ꯫ ꯀꯨꯀꯤ ꯏꯟꯄꯤ ꯃꯅꯤꯄꯨꯔ, ꯀꯨꯀꯤ ꯁ꯭ꯇꯨꯗꯦꯟꯠꯁ ꯑꯣꯔꯒꯅꯥꯏꯖꯦꯁꯟ, ꯀꯨꯀꯤ ꯆꯤꯐ ꯑꯦꯁꯣꯁꯤꯌꯦꯁꯟ, ꯀꯨꯀꯤ ꯋꯨꯃꯦꯟꯁ ꯑꯦꯁꯣꯁꯤꯌꯦꯁꯟ ꯑꯃꯗꯤ Kuki Organisation for Human Rightsꯅ ꯁꯤꯟꯗꯨꯅ ꯆꯠꯈꯤꯕ ꯃꯤꯌꯥꯝꯒꯤ ꯈꯣꯡꯆꯠ ꯑꯗꯨ ꯏꯝꯐꯥꯜꯒꯤ ꯊꯥꯎ ꯒ꯭ꯔꯥꯎꯟꯗꯒꯤ ꯍꯧꯗꯨꯅ ꯊꯥꯡꯃꯩꯕꯟ ꯂꯝꯕꯤꯗ ꯂꯥꯛꯂꯕ ꯃꯇꯨꯡꯗ ꯈꯣꯡꯅꯥꯡ ꯑꯅꯤ ꯀꯥꯔꯛ ꯑꯃꯗꯤ ꯑꯦꯁꯦꯝꯕ꯭ꯂꯤ ꯂꯝꯕꯤꯗ ꯆꯠꯂꯕ ꯃꯇꯨꯡꯗ ꯑꯃꯨꯛ ꯍꯟꯅ ꯊꯥꯎ ꯒ꯭ꯔꯥꯎꯟꯗ ꯊꯨꯡꯗꯨꯅ ꯃꯤꯐꯝ ꯄꯥꯡꯊꯣꯛꯈꯤ꯫ ꯉꯁꯤꯒꯤ ꯔꯦꯂꯤ ꯑꯗꯨꯗ NSCN-IM committed war crime, we want justice parade ꯍꯥꯏꯕꯅꯆꯤꯡꯕ ꯇꯣꯉꯥꯟ ꯇꯣꯉꯥꯟꯕ ꯁ꯭ꯂꯣꯒꯥꯟ ꯀꯌꯥ ꯄ꯭ꯂꯦꯀꯥꯔꯗꯁꯤꯡꯗ ꯏꯈꯤ꯫ ꯈꯣꯡꯆꯠ ꯑꯗꯨꯒ ꯃꯔꯤ ꯂꯩꯅꯅ ꯀꯨꯀꯤ ꯏꯟꯄꯤ ꯃꯅꯤꯄꯨꯔꯒꯤ ꯁꯦꯀ꯭ꯔꯦꯇꯔꯤ ꯖꯦꯅꯔꯦꯜ ꯈꯥꯏꯃꯥꯟ ꯆꯣꯡꯂꯣꯡꯅ ꯀꯨꯀꯤ ꯄ꯭ꯔꯖꯥ ꯀꯌꯥ ꯍꯥꯠꯈꯤꯕ ꯑꯃꯗꯤ ꯃꯌꯨꯝ ꯃꯀꯩ ꯑꯃꯥꯡ ꯑꯇꯥ ꯊꯣꯛꯍꯟꯈꯤꯕ ꯊꯧꯗꯣꯛꯀꯤ ꯃꯇꯥꯡꯗ ꯚꯥꯔꯠ ꯁꯔꯀꯥꯔꯗ ꯃꯦꯃꯣꯔꯦꯟꯗꯝ 60ꯒꯤ ꯃꯊꯛꯇ ꯄꯤꯁꯤꯟꯈ꯭ꯔꯕ ꯐꯥꯎꯕ ꯊꯕꯛ ꯑꯃꯠꯇ ꯄꯥꯏꯈꯠꯂꯛꯇꯕꯗꯒꯤ ꯌꯥꯅꯤꯡꯗꯕ ꯐꯣꯡꯗꯣꯛꯇꯨꯅ ꯉꯁꯤꯒꯤ ꯃꯤꯌꯥꯝꯒꯤ ꯔꯦꯂꯤ ꯑꯁꯤ ꯆꯠꯄꯅꯤ ꯐꯣꯡꯗꯣꯛꯈꯤ꯫ More than 60 time memorandum ꯄꯤꯔꯦ꯫ ꯑꯗꯨꯕꯨ ꯉꯁꯤ ꯐꯥꯎꯕꯁꯤ ꯇꯪ ꯇꯥꯕ ꯔꯦꯁꯄꯣꯟꯁ ꯂꯩꯇꯦ꯫ ꯑꯗꯨꯅ ꯉꯁꯤ ꯇꯧꯔꯤꯕꯁꯤ ꯑꯩꯈꯣꯏꯅ, we are not against any individual nor any community or any organization, but we protest against the government of India. Manipur ꯁꯔꯀꯥꯔꯒ Coordination Committee of Colleges Students Union ꯃꯅꯤꯄꯨꯔꯒ ꯌꯥꯅꯈꯤꯕ ꯃꯇꯨꯡ ꯏꯟꯅ ꯁꯔꯀꯥꯔꯒꯤ ꯀꯣꯂꯦꯖꯁꯤꯡꯅ ꯔꯤꯒꯨꯂꯔ ꯄ꯭ꯔꯤꯟꯁꯤꯄꯥꯜ ꯑꯃꯁꯨꯡ ꯔꯤꯒꯨꯂꯔ ꯗꯥꯏꯔꯦꯛꯇꯔ ꯑꯃ ꯏꯪ 2013ꯒꯤ ꯑꯣꯛꯇꯣꯕꯔ ꯊꯥꯗ ꯍꯥꯞꯀꯅꯤ ꯍꯥꯏꯈꯤꯕ ꯋꯥꯐꯝ ꯑꯁꯤ ꯉꯁꯤ ꯐꯥꯎꯕ ꯊꯕꯛꯇ ꯑꯣꯟꯊꯣꯛꯇ꯭ꯔꯦ꯫ ꯁꯔꯀꯥꯔꯒꯤ ꯊꯧꯑꯣꯡ ꯑꯁꯤ ꯃꯍꯩꯔꯣꯏꯁꯤꯡꯗ ꯃꯩꯍꯧ ꯂꯥꯡꯄꯣꯛ ꯊꯣꯛꯍꯟꯅꯕꯒꯤ ꯕꯥꯔꯇꯣꯟ ꯇꯧꯕꯅꯤ ꯍꯥꯏꯅ ꯀꯣꯑꯣꯔꯗꯤꯅꯦꯁꯟ ꯀꯃꯤꯇꯤ ꯑꯁꯤꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯍꯧꯈꯤꯕ ꯖꯨꯟꯒꯤ ꯇꯥꯡ 28ꯗꯒꯤ ꯃ꯭ꯌꯨꯅꯤꯁꯤꯄꯥꯜ ꯃꯥꯄꯟꯒꯤ ꯁ꯭ꯇꯥꯐꯁꯤꯡꯅ 6 ꯄꯦ ꯆꯠꯅꯍꯜꯂꯨ ꯍꯥꯏꯗꯨꯅ ꯆꯪꯁꯤꯜꯂꯛꯄ ꯁ꯭ꯇ꯭ꯔꯥꯏꯛ ꯂꯩꯔꯤꯉꯩꯗ ꯃꯤꯑꯣꯏ ꯈꯔꯅ IMCꯒꯤ ꯁ꯭ꯇꯥꯐꯁꯤꯡ ꯑꯣꯐꯤꯁ ꯆꯪꯕ ꯌꯥꯔꯣꯏ ꯍꯥꯏꯅ ꯒꯦꯠ ꯁꯣ ꯂꯣꯟꯁꯤꯟꯗꯨꯅ ꯊꯝꯂꯝꯂꯦ꯫ ꯊꯧꯗꯣꯛ ꯑꯁꯤꯒꯤ ꯃꯇꯥꯡꯗ ꯃ꯭ꯌꯨꯅꯤꯁꯤꯄꯥꯜ ꯃꯥꯄꯜꯒꯤ ꯁ꯭ꯇꯥꯐꯁꯤꯡꯒꯤ ꯕꯣꯗꯤ ꯑꯃ ꯑꯣꯏꯔꯤꯕ ꯖꯣꯏꯟꯠ ꯀꯣꯑꯣꯔꯗꯤꯅꯦꯁꯟ ꯀꯃꯤꯇꯤꯒꯤ ꯁꯦꯀ꯭ꯔꯦꯇꯔꯤ PH ꯆꯥꯎꯕꯅ ꯁꯥꯟꯇꯤ ꯑꯣꯏꯅ ꯁ꯭ꯇ꯭ꯔꯥꯏꯛ ꯆꯪꯁꯤꯟꯗꯨꯅ ꯂꯩꯔꯤꯉꯩꯗ ꯁ꯭ꯇꯥꯐꯁꯤꯡꯕꯨ ꯆꯪꯕ ꯌꯥꯔꯣꯏ ꯍꯥꯏꯗꯨꯅ ꯒꯦꯠ ꯂꯣꯟꯁꯤꯟꯗꯨꯅ ꯊꯝꯂꯝꯕ ꯑꯁꯤ ꯄꯦꯟꯗꯦ꯫ ꯃꯃꯥꯡꯗ ꯁ꯭ꯇꯥꯐꯁꯤꯡꯅ ꯁ꯭ꯇ꯭ꯔꯥꯏꯛ ꯇꯧꯔꯤꯉꯩꯗ IMCꯒꯤ ꯒꯥꯔꯤ ꯃꯥꯡꯈꯤꯕ ꯀꯌꯥ ꯂꯩꯔꯦ꯫ ꯑꯣꯐꯤꯁꯀꯤ ꯄꯣꯠ ꯆꯩ ꯃꯥꯡꯂꯛꯄ ꯃꯇꯝꯗ ꯁ꯭ꯇꯥꯐꯁꯤꯡꯅ ꯃꯗꯨꯒꯤ ꯗꯥꯌꯤꯠꯇ ꯄꯨꯔꯣꯏ ꯍꯥꯏꯈꯤ꯫ ꯑꯦꯝꯄ꯭ꯂꯣꯌꯤ ꯃꯌꯥꯝꯁꯤ ꯑꯩꯈꯣꯏ ꯌꯥꯝꯅ ꯏꯪꯅ ꯀꯔꯤꯒꯨꯝꯕ ꯑꯣꯐꯤꯁꯀꯤ ꯄ꯭ꯔꯣꯄꯔꯇꯤ ꯑꯃꯠꯇ ꯃꯥꯡꯍꯟꯕ, ꯊꯨꯒꯥꯏꯕ, ꯌꯩꯈꯥꯏꯕ ꯇꯧꯗꯅ ꯑꯩꯈꯣꯏ ꯆꯪꯁꯤꯜꯂꯛꯄ ꯁ꯭ꯇ꯭ꯔꯥꯏꯛꯅꯤ꯫ ꯌꯥꯝꯅ ꯁꯥꯏꯂꯦꯟ ꯑꯣꯏꯅ ꯆꯪꯁꯤꯜꯂꯛꯄ ꯁ꯭ꯇ꯭ꯔꯥꯏꯛꯁꯤꯗ ꯉꯁꯤꯗꯤ ꯀꯅꯥꯅ ꯂꯣꯜꯂꯤꯕꯅꯣ ꯈꯪꯗꯦ, ꯑꯩꯈꯣꯏ ꯒꯦꯠ ꯂꯣꯜꯂꯒ ꯑꯦꯝꯄ꯭ꯂꯣꯌꯤꯁꯤꯡ ꯑꯃꯠꯇ ꯆꯪꯍꯜꯂꯣꯏ ꯍꯥꯏꯅ ꯇꯧ ꯂꯩꯔꯝꯕꯁꯤ ꯑꯩꯈꯣꯏ ꯑꯉꯛꯄ ꯐꯥꯎꯏ꯫ ꯍꯟꯗꯛꯇ ꯑꯦꯂꯥꯡꯕꯝ ꯂꯩꯀꯥꯏꯗ ꯅꯨꯄꯤ ꯑꯃ ꯃꯆꯥꯒ ꯂꯣꯏꯅꯅ ꯁꯤꯈꯤꯕꯒꯤ ꯃꯇꯥꯡꯗ ꯁꯦꯝꯈꯤꯕ JACꯅ ꯃꯤꯍꯥꯠ ꯑꯁꯤꯗ ꯆꯦꯟꯅꯔꯤꯕ ꯃꯤꯑꯣꯏꯁꯤꯡ ꯐꯥꯗ꯭ꯔꯤꯕ ꯐꯥꯎꯕ ꯑꯁꯤꯕ ꯍꯛꯆꯥꯡ ꯂꯧꯈꯤꯔꯣꯏ ꯍꯥꯏꯔꯤ꯫ ꯉꯁꯤ ꯇꯦꯔꯥ ꯀꯩꯊꯦꯜꯗ ꯂꯩꯕ ꯑꯥꯏꯗꯤꯌꯦꯜ ꯀ꯭ꯂꯕꯇ ꯄꯥꯎꯒꯤ ꯃꯤꯐꯝ ꯑꯃ ꯄꯥꯡꯊꯣꯛꯈ꯭ꯔꯦ꯫ ꯄꯥꯎꯒꯤ ꯃꯤꯐꯝ ꯑꯗꯨꯗ JACꯒꯤ S ꯔꯣꯕꯤꯟꯗ꯭ꯔꯣ, G Manoj Sharma ꯑꯃꯗꯤ ꯑꯇꯩ ꯃꯤꯍꯨꯠꯁꯤꯡꯁꯨ ꯁꯔꯨꯛ ꯌꯥꯈꯤ꯫ S ꯔꯣꯕꯤꯟꯗ꯭ꯔꯣꯅ ꯃꯈꯥ ꯇꯥꯅ ꯐꯣꯡꯗꯣꯛꯈꯤꯕꯗ, ꯉꯁꯤ ꯅꯨꯡꯊꯤꯜ ꯑꯊꯦꯡꯕꯗ ꯗꯤꯄꯨꯇꯤ ꯆꯤꯐ ꯃꯤꯅꯤꯁꯇꯔ ꯒꯥꯏꯈꯥꯡꯉꯝ ꯎꯅꯗꯨꯅ ꯃꯦꯃꯣꯔꯦꯟꯗꯝ ꯄꯤꯁꯤꯟꯒꯅꯤ꯫ ꯃꯦꯃꯣꯔꯦꯟꯗꯝ ꯑꯗꯨꯗ ꯍꯧꯈꯤꯕ ꯇꯥꯡ 1ꯗ ꯅꯨꯄꯤ ꯑꯃꯕꯨ ꯍꯥꯠꯂꯒ ꯍꯦꯡ ꯇꯧꯔꯝꯕ ꯑꯃꯗꯤ ꯃꯆꯥꯕꯨꯁꯨ ꯁꯤꯔꯒ ꯂꯩꯔꯝꯕ ꯑꯁꯤꯒꯤ ꯃꯇꯥꯡꯗ ꯆꯞ ꯆꯥꯅ ꯏꯟꯚꯦꯁꯇꯤꯒꯦꯁꯟ ꯆꯠꯊꯔꯒ ꯃꯔꯥꯜ ꯂꯩꯕ ꯃꯤꯑꯣꯏꯁꯤꯡ ꯐꯥꯅꯅꯕ ꯍꯣꯠꯅꯕꯤꯌꯨ꯫ ꯃꯁꯤꯒꯤ ꯃꯇꯥꯡꯗ ꯆꯞ ꯆꯥꯕ ꯗꯦꯗꯂꯥꯏꯟ ꯑꯃ ꯄꯤꯔꯒꯗꯤ ꯑꯁꯤꯕ ꯍꯛꯆꯥꯡ ꯂꯧꯒꯅꯤ ꯍꯥꯏꯈꯤ꯫ ꯑꯃꯔꯣꯝꯗ, ꯃꯤꯍꯥꯠ ꯑꯁꯤꯒ ꯃꯔꯤ ꯂꯩꯅꯅ ꯐꯥꯔꯕ ꯃꯍꯥꯛꯀꯤ ꯃꯄꯨꯔꯣꯏꯕ ꯙꯤꯔꯦꯟꯒꯤ ꯃꯇꯥꯡꯗ ꯄꯨꯂꯤꯁꯇ ꯍꯪꯂꯨꯕ ꯃꯇꯝꯗ ꯑꯁꯤꯕꯒꯤ ꯔꯤꯄꯣꯔꯠ ꯄꯤꯕ ꯂꯥꯛꯄꯅꯤ ꯑꯃꯨꯛ ꯍꯥꯏ, ꯁꯔꯦꯟꯗꯔ ꯇꯧꯕꯅꯤ ꯑꯃꯨꯛ ꯍꯥꯏꯗꯨꯅ ꯆꯃꯝꯅꯕ ꯀꯌꯥ ꯄꯣꯛꯍꯜꯂꯦ ꯐꯣꯡꯗꯣꯛꯈꯤ꯫ ꯗꯦꯗꯂꯥꯏꯟ ꯑꯃ ꯄꯤꯕꯤꯔꯛꯄ ꯉꯁꯤ ꯐꯥꯎꯒꯤ ꯃꯅꯨꯡꯗ ꯀꯩꯅꯣ ꯇꯧꯒꯦ ꯈꯣꯠꯀꯦ ꯍꯥꯏꯕ ꯇꯥꯔꯒꯗꯤ ꯑꯗꯨꯒꯤ ꯀꯩꯅꯣꯝꯃ ꯏꯅꯕ ꯈꯣꯠꯅꯕ ꯂꯩꯔꯒꯗꯤ ꯃꯗꯨ ꯍꯧꯖꯤꯛ ꯃꯌꯥꯝꯒꯤ ꯀꯩꯅꯣ ꯑꯋꯥꯕ ꯀꯔꯤ ꯇꯧꯕꯁꯤ ꯌꯦꯡꯖꯔꯒ ꯑꯩꯒꯤ ꯃꯁꯥꯁꯤ ꯂꯧꯔꯒ ꯑꯩꯈꯣꯏꯒꯤ ꯙꯔꯃꯒꯤ ꯍꯧꯅꯕꯤ ꯇꯧꯐꯝ ꯊꯣꯛꯄꯗꯨ ꯇꯧꯔꯒ ꯑꯩꯈꯣꯏꯒꯤ ꯍꯥꯏꯔꯤꯕ ꯃꯊꯧ ꯃꯉꯝꯁꯤ ꯄꯥꯡꯊꯣꯛꯄ ꯍꯥꯏꯅ ꯑꯗꯨꯃꯥꯏꯅ ꯈꯟꯖꯔꯤ꯫ ꯁꯤꯒꯤ ꯋꯥꯐꯝꯗꯗꯤ ꯑꯩꯈꯣꯏ ꯊꯣꯏꯗꯣꯛꯄ ꯄꯟꯗꯦ꯫ ꯃꯔꯨꯑꯣꯏꯅ ꯉꯁꯥꯏꯒꯤ ꯏꯟꯚꯦꯁꯇꯤꯒꯦꯁꯟꯗꯣ ꯐꯖꯅ ꯇꯧꯍꯜꯂꯒ, ꯍꯣꯏ, ꯍꯣꯏ꯫ ꯀꯝꯄꯅꯤꯗꯣ ꯐꯥꯕꯤꯌꯨ ꯁꯤꯅꯦꯕ꯫ ꯐꯥꯕꯤꯔꯒ ꯃꯇꯤꯛ ꯆꯥꯕ, ꯃꯥꯒꯤ ꯃꯇꯤꯛ ꯆꯥꯕ ꯗꯟꯗꯤꯁꯤ ꯄꯤꯕꯤꯌꯨ, ꯑꯗꯨꯒꯤ ꯋꯥꯐꯝ꯫ ꯑꯃꯔꯣꯝꯗ ꯂꯩꯈꯤꯗ꯭ꯔꯕꯤ ꯑꯦꯂꯥꯡꯕꯝ ꯑꯣꯡꯕꯤ ꯁꯨꯁꯤꯂꯥ ꯗꯦꯕꯤ ꯑꯃꯗꯤ ꯃꯍꯥꯛꯀꯤ ꯃꯆꯥꯅꯨꯄꯤ ꯊꯥ 11ꯔꯣꯝꯗꯃꯛ ꯉꯥꯏꯔꯤꯕꯤ ꯑꯦꯂꯥꯡꯕꯝ ꯄꯦꯄꯦꯒꯤ ꯑꯁꯤꯕ ꯍꯛꯆꯥꯡ ꯑꯁꯤ ꯍꯌꯦꯡ ꯇꯥꯡ 5 ꯐꯥꯎꯕꯒꯤ ꯃꯅꯨꯡꯗ ꯃꯔꯤ ꯂꯩꯅꯕ ꯃꯤꯑꯣꯏꯁꯤꯡꯅ ꯀ꯭ꯂꯦꯝ ꯇꯧꯔꯗ꯭ꯔꯕꯗꯤ ꯑꯥꯏꯟꯒꯤ ꯃꯇꯨꯡ ꯏꯟꯅ ꯗꯤꯁꯄꯣꯖ ꯇꯧꯔꯒꯅꯤ ꯍꯥꯏꯅ ꯋꯤꯃꯦꯟꯁ ꯄꯨꯂꯤꯁ ꯁ꯭ꯇꯦꯁꯟ ꯏꯝꯐꯥꯜ ꯋꯦꯁꯀꯤ ꯑꯣꯐꯤꯁꯔ ꯏꯟꯆꯥꯔꯖꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯃꯨꯛ꯫ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯊꯧꯕꯥꯜ ꯄꯨꯂꯤꯁ ꯁ꯭ꯇꯦꯁꯟꯒꯤ ꯃꯅꯨꯡ ꯆꯟꯕ ꯁꯪꯒꯥꯏꯌꯨꯝꯐꯝ ꯆꯦꯔꯥꯄꯨꯔ ꯃꯊꯛꯇꯒꯤ ꯍꯧꯖꯤꯛꯅ ꯁꯣꯔꯥ ꯆꯤꯡꯂꯛꯇ ꯂꯩꯕ ꯑꯕꯗꯨꯜ ꯔꯁꯤꯗꯀꯤ ꯃꯆꯥꯅꯨꯄꯥ ꯃꯣꯍꯝꯃꯗ ꯔꯨꯁꯤ ꯈꯥꯟ, ꯆꯍꯤ 26, ꯉꯁꯤ ꯁꯪꯒꯥꯏꯌꯨꯝꯐꯝ ꯗꯥꯝ ꯃꯅꯤꯡꯗ ꯁꯤꯗꯨꯅ ꯂꯩꯔꯝꯂꯦ꯫ ꯑꯁꯤꯕ ꯍꯛꯆꯥꯡ ꯄꯨꯂꯤꯁꯅ ꯖꯦꯅꯤꯝꯁꯀꯤ ꯃꯣꯔꯒꯇ ꯊꯝꯈ꯭ꯔꯦ꯫ ꯍꯟꯗꯛ BJPꯗ ꯂꯝꯂꯥꯏ ꯀꯦꯟꯗ꯭ꯔꯒꯤ ꯑꯣꯏꯅ ꯃꯤꯑꯣꯏ ꯈꯔ ꯌꯥꯎꯔꯛꯄꯗ BJP ꯂꯝꯂꯥꯏ ꯃꯟꯗꯜꯒꯤ ꯀꯥꯡꯕꯨꯁꯤꯡꯅ ꯄꯦꯟꯗꯕ ꯐꯣꯡꯗꯣꯛꯈ꯭ꯔꯦ꯫ ꯅꯦꯁꯅꯦꯜ ꯄ꯭ꯔꯁꯤꯗꯦꯟꯠ ꯎꯅꯗꯨꯅ ꯋꯥꯀꯠꯀꯅꯤ ꯍꯥꯏꯅ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯃꯤꯁꯤꯡꯒ ꯎꯅꯕꯗ ꯐꯣꯡꯗꯣꯛꯈ꯭ꯔꯦ꯫ ꯄꯥꯎꯃꯤꯁꯤꯡꯒ ꯎꯅꯕ ꯑꯗꯨꯗ ꯂꯝꯂꯥꯏ ꯃꯟꯗꯜꯒꯤ ꯄ꯭ꯔꯁꯤꯗꯦꯟꯠ ꯅꯤꯉꯣꯝꯕꯝ ꯃꯣꯍꯤꯟꯗ꯭ꯔꯣ, ꯖꯦꯅꯦꯔꯦꯜ ꯁꯦꯀ꯭ꯔꯦꯇꯔꯤ ꯃꯨꯇꯨꯝ ꯁ꯭ꯌꯥꯝꯀꯨꯃꯥꯔ ꯑꯃꯗꯤ ꯂꯝꯂꯥꯏ ꯃꯟꯗꯜꯒꯤ ꯂꯨꯆꯤꯡꯕ ꯃꯣꯡꯖꯝ ꯄꯣꯏꯔꯩꯍꯦꯟꯕ ꯌꯥꯎꯅ ꯃꯤꯑꯣꯏ ꯀꯌꯥꯅ ꯁꯔꯨꯛ ꯌꯥꯈꯤ꯫ BJP ꯌꯨꯕ ꯃꯣꯔꯆꯥ ꯃꯅꯤꯄꯨꯔ ꯄ꯭ꯔꯗꯦꯁꯀꯤ ꯚꯥꯏꯁ ꯄ꯭ꯔꯁꯤꯗꯦꯟꯠꯁꯨ ꯑꯣꯏꯔꯤꯕ ꯄꯣꯏꯔꯩꯍꯦꯟꯕꯅ ꯂꯝꯂꯥꯏ ꯀꯦꯟꯗ꯭ꯔꯗ ꯂꯥꯛꯀꯗꯧꯔꯤꯕ ꯃꯤꯈꯜꯗ BJPꯒꯤ ꯃꯤꯔꯦꯞ ꯊꯥꯗꯣꯛꯇꯨꯅ ꯃꯥꯏ ꯄꯥꯛꯍꯟꯅꯕ ꯆꯍꯤ ꯀꯌꯥꯗꯒꯤ ꯃꯟꯗꯜ ꯑꯁꯤꯅ ꯍꯣꯠꯅꯔꯤꯉꯩꯗ ꯈꯪꯍꯧꯗꯅ BJP Manipur ꯄ꯭ꯔꯗꯦꯁꯅ ꯀꯦꯟꯗ꯭ꯔ ꯑꯁꯤꯗ ꯃꯤꯈꯜ ꯊꯦꯡꯅꯈꯤꯕ ꯃꯤꯑꯣꯏ ꯌꯥꯎꯅ ꯃꯤꯑꯣꯏ ꯀꯌꯥ BJPꯗ ꯌꯥꯎꯍꯟꯈꯤꯕ ꯑꯁꯤ ꯃꯟꯗꯜ ꯑꯁꯤꯕꯨ ꯊꯧꯑꯣꯏꯗꯕꯅꯤ꯫ ꯃꯁꯤꯅ ꯄꯥꯔꯇꯤꯒꯤ ꯋꯥꯔꯀꯔꯁꯤꯡ ꯁꯥꯎꯍꯜꯂꯦ ꯍꯥꯏꯈꯤ꯫ ꯄꯥꯔꯇꯤꯒꯤ ꯄ꯭ꯔꯁꯤꯗꯦꯟꯠꯅ ꯆꯠꯊꯔꯤꯕ ꯊꯧꯑꯣꯡ ꯑꯁꯤ ꯂꯥꯏꯕꯛ ꯊꯤꯕꯅꯤ꯫ ꯆꯌꯣꯜ ꯑꯃꯒꯤ ꯃꯅꯨꯡꯗ BJP ꯅꯦꯁꯅꯦꯜꯒꯤ ꯄ꯭ꯔꯁꯤꯗꯦꯟꯠ ꯎꯅꯗꯨꯅ ꯋꯥꯐꯝ ꯄꯨꯝꯕ ꯈꯪꯍꯜꯂꯒꯅꯤ꯫ BJP Manipur ꯄ꯭ꯔꯗꯦꯁꯀꯤ ꯄ꯭ꯔꯁꯤꯗꯦꯟꯠꯁꯨ ꯁꯤꯟꯗꯣꯛꯄ ꯄꯥꯝꯃꯤ ꯍꯥꯏꯈꯤ꯫ ꯏꯟꯇꯔꯅꯦꯁꯅꯦꯜ ꯕ꯭ꯔꯥꯟ ꯑꯣꯏꯔꯤꯕ ꯚꯦꯟ ꯍꯨꯁꯦꯟꯒꯤ ꯐꯤꯔꯣꯜꯁꯤꯡ ꯌꯣꯟꯕ ꯁꯣꯔꯨꯝ ꯑꯃ ꯉꯁꯤ ꯄꯥꯎꯅꯥ ꯕꯖꯥꯔꯗ ꯍꯥꯡꯗꯣꯛꯈ꯭ꯔꯦ꯫ ꯍꯥꯏꯔꯤꯕ ꯁꯣꯔꯨꯝ ꯑꯁꯤ ꯑꯋꯥꯡ ꯅꯣꯡꯄꯣꯛ ꯂꯝꯗꯝꯗ ꯈ꯭ꯋꯥꯏꯗꯒꯤ ꯆꯥꯎꯕ ꯁꯣꯔꯨꯝꯅꯤ꯫ ꯁꯣꯔꯨꯝ ꯍꯥꯡꯗꯣꯛꯄ ꯑꯁꯤꯒ ꯃꯔꯤ ꯂꯩꯅꯅ ꯐꯦꯁꯟ ꯗꯤꯖꯥꯏꯅꯔ ꯔꯣꯕꯔꯠ ꯅꯥꯎꯔꯦꯝꯅ ꯕ꯭ꯔꯥꯟ ꯄ꯭ꯔꯗꯛꯁꯟꯁꯤꯡ ꯑꯁꯤꯒꯤ ꯀꯥꯟꯅꯕ ꯑꯃꯗꯤ ꯁꯤꯖꯤꯟꯅꯕꯗ ꯅꯨꯡꯉꯥꯏꯕꯒꯤ ꯃꯇꯥꯡꯗ ꯋꯥ ꯉꯥꯡꯈꯤ꯫ ꯄ꯭ꯔꯣꯄꯥꯏꯇꯔ ꯗꯦꯕꯖꯤꯠꯅ ꯁꯣꯔꯨꯝ ꯑꯁꯤ ꯅꯣꯔꯊ ꯏꯁꯇ ꯈ꯭ꯋꯥꯏꯗꯒꯤ ꯆꯥꯎꯅ ꯏꯟꯚꯦꯁ ꯇꯧꯗꯨꯅ ꯃꯅꯤꯄꯨꯔꯒꯤ ꯈꯜꯂꯒ ꯍꯥꯡꯗꯣꯛꯄꯅꯤ꯫ ꯉꯁꯤ ꯍꯥꯡꯗꯣꯛꯄꯗꯨꯗ ꯚꯦꯟ ꯍꯨꯁꯦꯟꯒꯤ ꯇꯣꯉꯥꯟ ꯇꯣꯉꯥꯟꯕ ꯀꯝꯄꯦꯅꯤꯒꯤ ꯃꯤꯍꯨꯠꯁꯤꯡꯁꯨ ꯁꯔꯨꯛ ꯌꯥꯈꯤ꯫ ꯍꯧꯖꯤꯛ ꯃꯔꯨꯑꯣꯏꯕ ꯄꯥꯎ ꯑꯃꯅ, ꯃꯅꯤꯄꯨꯔꯗ ꯏꯟꯅꯔ ꯂꯥꯏꯟ ꯄꯔꯃꯤꯠ ꯁꯤꯁꯇꯦꯝ ꯆꯠꯅꯍꯟꯅꯕ Joint Committee on Inner Line Permit Systemꯅ ꯈꯣꯡꯖꯪ ꯆꯪꯁꯤꯟꯒꯗꯧꯔꯤ꯫ ISTVꯅ ꯄꯤꯖꯕ ꯄꯥꯎ ꯍꯧꯖꯤꯛꯀꯤ ꯑꯣꯏꯅꯗꯤ ꯃꯇꯥꯡꯁꯤꯗ ꯂꯣꯏꯖꯔꯦ꯫ ꯃꯤꯀꯨꯞ ꯈꯔꯒꯤ ꯃꯇꯨꯡꯗ ꯑꯍꯦꯟꯕ ꯄꯥꯎꯁꯤꯡꯒ ꯂꯣꯏꯅꯅ ꯑꯃꯨꯛ ꯍꯟꯅ ꯐꯣꯡꯕꯤꯒꯅꯤ꯫